ꯊꯣꯏꯕ ꯀꯞꯂꯤꯕ ꯃꯆꯦꯕꯨ ꯊꯦꯝꯖꯤꯟꯕꯤꯗꯨꯅ ꯍꯥꯏꯔꯛꯏ, "ꯏꯆꯦ, ꯀꯞꯂꯅꯨꯁꯤ꯫ ꯍꯧꯖꯤꯛꯇꯤ ꯑꯩ ꯂꯥꯛꯂꯦꯗꯅ꯫ ꯑꯩꯅ ꯏꯆꯦ ꯑꯅꯤꯕꯨ ꯉꯥꯛ ꯁꯦꯟꯗꯨꯅ ꯌꯨꯝꯁꯤꯗ ꯂꯩꯔꯒꯗꯕꯅꯤ꯫" ꯃꯤꯈꯨꯕꯤꯅ, "ꯊꯣꯏꯕ, ꯅꯪ ꯆꯠꯈ꯭ꯔꯒꯅꯨꯀꯣ꯫" ꯊꯣꯏꯕꯅ ꯑꯃꯨꯛ, "ꯆꯠꯂꯔꯣꯏ ꯏꯆꯦ, ꯑꯩ ꯆꯠꯂꯔꯣꯏ꯫ ꯑꯗꯣ ꯏꯆꯦ ꯂꯩꯅꯥꯗꯤ ꯃꯥꯕꯨ ꯍꯜꯂꯛꯂꯦ ꯍꯥꯏꯕꯗꯥꯏ?" ꯃꯤꯈꯨꯕꯤꯅ, "ꯊꯣꯏꯕ, ꯏꯆꯦꯗꯣ ꯉꯔꯥꯡ ꯑꯩꯈꯣꯏ ꯂꯩꯀꯥꯏꯒꯤ ꯇꯥ ꯉꯥꯟꯕꯗ ꯆꯦꯟꯈ꯭ꯔꯦ꯫" ꯊꯣꯏꯕ ꯉꯛꯅ, "ꯍꯥ? ꯀꯩꯅꯣ, ꯑꯁꯦꯡꯕ꯭ꯔꯅꯦ?" ꯃꯤꯈꯨꯕꯤꯅ, "ꯎꯝ, ꯑꯁꯦꯡꯕꯅꯤ꯫" ꯊꯣꯏꯕ ꯊꯥꯖꯗ ꯑꯃꯨꯛꯁꯨ ꯍꯥꯏꯔꯛꯏ, "ꯆꯦꯌꯥꯏ, ꯀꯩꯅꯣ ꯁꯦꯡꯂꯕꯣ ꯋꯥꯁꯤꯕꯣ?" ꯃꯤꯈꯨꯕꯤꯅ, "ꯁꯦꯡꯂꯕꯅꯤ꯫ ꯍꯧꯖꯤꯛꯇ ꯇꯥ ꯅꯤꯡꯊꯦꯝ ꯂꯥꯛꯇꯨꯅ ꯏꯆꯦꯒꯤ ꯀꯣꯊꯤ ꯂꯧꯈ꯭ꯔꯤꯕꯅꯤ, ꯄꯥꯟꯖꯤꯗ ꯌꯦꯡꯅꯕ꯫" ꯊꯣꯏꯕꯅ, "ꯀꯔꯤꯅꯣ? ꯀꯣꯊꯤꯗꯤ ꯀꯣꯟꯅ ꯏꯆꯦ ꯊꯤꯜꯂꯛꯂꯒ ꯌꯦꯡꯒꯗꯧ ꯅꯠꯇ꯭ꯔꯣ?" ꯃꯤꯈꯨꯕꯤꯅ ꯇꯞꯅ, "ꯊꯣꯏꯕ, ꯏꯃꯥꯅ ꯏꯆꯦꯗꯣ ꯃꯥꯅ ꯍꯥꯏꯕ ꯏꯟꯗꯦ, ꯃꯥꯅ ꯁꯤꯟꯕ ꯅꯤꯄꯥꯗ ꯂꯩꯇꯦ ꯍꯥꯏꯗꯅ ꯁꯥꯎꯔꯦ ꯍꯥꯏꯔꯒ ꯏꯆꯦꯕꯨ ꯏꯟꯊꯣꯛꯈ꯭ꯔꯦ꯫" ꯊꯣꯏꯕ ꯁꯥꯎꯅ, "ꯌꯨꯝꯁꯤꯗ ꯍꯦꯛ ꯂꯥꯛꯄꯁꯤ ꯈꯣꯏꯗꯧ ꯁꯥꯎꯒꯠꯅꯕ ꯊꯕꯛ ꯑꯗꯨꯝ ꯇꯧꯔꯝꯕ ꯁꯤꯗꯅꯤ ꯑꯩꯅ ꯌꯨꯝꯗ ꯁꯨꯡꯂꯩ ꯂꯩꯅꯤꯡꯗ꯭ꯔꯤꯕꯁꯤ꯫" ꯃꯤꯈꯨꯕꯤꯅ, "ꯊꯣꯏꯕ, ꯅꯪꯅ ꯐꯅ ꯁꯥꯎꯅꯤꯡꯂꯕꯁꯨ ꯌꯨꯝꯗꯤ ꯊꯥꯗꯣꯛꯂꯒ ꯆꯠꯈꯤꯅꯨ꯫ ꯌꯨꯝꯁꯤꯗ ꯅꯨꯄꯥ ꯀꯅꯥ ꯂꯩꯇꯦ ꯈꯪꯕꯒꯤ ꯎꯁꯤꯠꯇꯗꯨꯅ ꯃꯤꯅ ꯈꯨꯗꯣꯡꯆꯥꯕ ꯂꯧꯒꯦ ꯇꯧꯔꯤꯕꯁꯤꯅꯤ꯫ ꯅꯪ ꯏꯆꯦꯒꯤ ꯈꯜꯂꯒꯅꯦ ꯌꯨꯝ ꯊꯥꯗꯣꯛꯀꯅꯨꯀꯣ꯫" ꯊꯣꯏꯕꯅ, "ꯏꯆꯦ, ꯏꯃꯥꯅ ꯇꯧꯔꯤꯕꯁꯤ ꯑꯩ ꯌꯥꯝ ꯄꯦꯟꯗꯦ꯫ ꯏꯃꯥꯒꯤ ꯃꯁꯛꯁꯦ ꯑꯩ ꯁꯨꯡꯌꯦꯡ ꯌꯦꯡꯅꯤꯡꯕ ꯐꯥꯎꯗꯦ꯫ ꯏꯆꯦ ꯂꯩꯅꯥꯗꯣ ꯏꯃꯥꯅ ꯂꯨꯍꯣꯡꯗ꯭ꯔꯕꯁꯨ ꯑꯩꯅ ꯏꯆꯦꯕꯨ ꯂꯨꯍꯣꯡꯒꯅꯤ꯫ ꯀꯔꯤꯒꯤ ꯀꯅꯥꯁꯨ ꯂꯩꯇꯕ ꯑꯃꯒꯨꯝ ꯃꯥꯅ ꯇꯣꯟꯅ ꯍꯤꯡꯒꯗꯕꯅꯣ? ꯃꯥꯒꯤ ꯑꯩꯈꯣꯏ ꯂꯩꯔꯤꯕꯁꯤꯅꯤ꯫" ꯃꯤꯈꯨꯕꯤꯅ, "ꯑꯗꯨꯅꯤ, ꯑꯩꯈꯣꯏ ꯑꯅꯤ ꯆꯪꯂꯒꯅꯦ ꯏꯆꯦꯕꯨ ꯂꯨꯍꯣꯡꯕꯤꯁꯤ꯫" ꯊꯣꯏꯕ ꯇꯨꯃꯤꯟꯅ ꯂꯦꯞꯇꯨꯅ ꯂꯩꯔꯤꯕ ꯑꯏꯪꯕꯤꯗ ꯌꯦꯡꯗꯨꯅ ꯃꯆꯦꯗ ꯃꯁꯛ ꯇꯥꯛꯏ꯫ "ꯆꯦꯌꯥꯏ, ꯃꯥꯁꯦ ꯑꯏꯪꯕꯤ ꯀꯧꯕꯅꯤ꯫" ꯃꯤꯈꯨꯕꯤꯅ, "ꯑꯩꯗꯤ ꯉꯁꯥꯏꯗꯒꯤ ꯚꯥꯞꯄꯨ ꯑꯣꯏꯔꯨꯗ꯭ꯔꯦ꯫ ꯀꯅꯥꯅꯣ ꯃꯥꯅ?" ꯊꯣꯏꯕꯅ, "ꯃꯍꯥꯛꯁꯦ ꯑꯩꯒꯤ ꯅꯨꯄꯤꯅꯤ꯫ ꯑꯩꯅ ꯊꯕꯛ ꯁꯨꯔꯤꯕ ꯃꯐꯝ ꯑꯗꯨꯗꯒꯤꯅꯤ꯫ ꯂꯨꯍꯣꯡꯕꯁꯨ ꯍꯣꯡꯗ꯭ꯔꯦ꯫ ꯂꯥꯏꯒꯤ ꯁꯣꯏꯗꯅꯕ ꯇꯧꯔꯒꯅꯦ ꯑꯗꯨꯝ ꯁꯝꯖꯤꯟꯈ꯭ꯔꯦ꯫" ꯍꯧꯅ ꯂꯣꯟꯆꯠ ꯈꯪꯕꯤ ꯑꯏꯪꯕꯤ ꯃꯤꯈꯨꯕꯤꯗ ꯈꯣꯏꯔꯝꯃꯤ꯫ "ꯏꯅꯝꯃ, ꯅꯆꯟꯕꯨ ꯂꯧꯁꯤꯟꯕꯤꯌꯨ꯫" ꯃꯤꯈꯨꯕꯤ ꯅꯣꯛꯐꯦꯠ ꯇꯧꯅ, "ꯌꯥꯔꯦ, ꯌꯥꯔꯦ, ꯍꯧꯒꯠꯂꯣ꯫" ꯊꯣꯏꯕꯅ, "ꯏꯆꯦ, ꯏꯃꯥꯗꯤ ꯀꯗꯥꯏ ꯆꯠꯈꯤ? ꯑꯩ ꯃꯥꯒ ꯋꯥꯔꯤ ꯁꯥꯟꯅꯒꯦ꯫" ꯃꯤꯈꯨꯕꯤꯅ, "ꯀꯩꯊꯦꯜ ꯀꯥꯈꯤ, ꯃꯝꯂꯒ ꯍꯜꯂꯛꯀꯅꯤ꯫" ꯑꯌꯤꯡꯕꯤꯗ ꯑꯃꯨꯛ ꯑꯣꯟꯁꯟ ꯃꯤꯈꯨꯕꯤꯅ, "ꯑꯌꯤꯡꯕꯤ, ꯂꯥꯛꯑꯣ, ꯏꯃꯨꯡ ꯆꯪꯂꯁꯤ꯫ ꯆꯥꯛꯀ ꯆꯥꯔꯛꯂꯕ꯭ꯔꯅꯤ ꯅꯣꯏꯕꯣ?" ꯑꯌꯤꯡꯕꯤ ꯇꯞꯅ, "ꯆꯥꯔꯛꯇ꯭ꯔꯤꯌꯦ ꯏꯅꯝꯃ꯫" ꯃꯤꯈꯨꯕꯤꯅ, "ꯑꯗꯨꯗꯤꯅꯦ, ꯏꯅꯝꯃ ꯆꯥꯛ ꯈꯔ ꯊꯣꯡꯒꯠꯀꯦ꯫ ꯂꯥꯛꯑꯣ, ꯂꯥꯛꯑꯣ꯫" ꯅꯥꯀꯜ ꯑꯃꯗꯅ ꯅꯤꯡꯊꯦꯝ ꯀꯣꯊꯤꯗꯨ ꯄꯨꯗꯨꯅ ꯑꯁꯨꯝ ꯂꯥꯛꯄꯅꯤ꯫ ꯃꯈꯣꯏꯒꯤ ꯊꯣꯡꯒꯥꯜ ꯃꯌꯥꯗꯨꯗ ꯊꯣꯏꯕꯤꯁꯅꯥꯅ ꯃꯈꯨꯠꯇ ꯈꯧꯖꯥꯎ ꯑꯃ ꯄꯥꯏ, ꯌꯨꯝꯂꯣꯝꯗ ꯆꯦꯞꯊ ꯆꯦꯞꯊ ꯌꯦꯡꯗꯨꯅ ꯂꯦꯞꯂꯤꯕꯗꯨ ꯅꯤꯡꯊꯦꯝꯅ ꯎꯔꯦ꯫ "ꯑꯩ, ꯊꯣꯏꯕꯤꯁꯅꯥ ꯅꯠꯇ꯭ꯔꯅꯤ ꯃꯁꯤꯕꯣ? ꯃꯥꯗꯤ ꯁꯤꯗ ꯀꯩꯗꯧꯔꯤꯕ? ꯅꯠꯇꯦ, ꯉꯥꯟꯕ ꯅꯨꯄꯤ ꯆꯦꯟꯈꯤꯕꯒꯤ ꯁꯥꯎꯗꯨꯅ ꯂꯥꯛꯂꯤꯕ ꯖꯥꯠꯂꯅꯦ?" ꯅꯤꯡꯊꯦꯝ ꯄꯔꯞ ꯄꯔꯞ ꯊꯣꯏꯕꯤꯁꯅꯥꯒꯤ ꯃꯅꯥꯛꯇ ꯆꯪꯁꯤꯟꯅ ꯀꯧꯔꯛꯏ, "ꯊꯣꯏꯕꯤꯁꯅꯥ!" ꯊꯣꯏꯕꯤꯁꯅꯥ ꯏꯈꯪ ꯈꯪꯅ, "ꯑꯣꯏꯃꯥ!" ꯅꯤꯡꯊꯦꯝꯅ, "ꯀꯩꯅꯣ, ꯑꯗꯨꯛ ꯊꯤꯅ ꯈꯪꯉꯤꯗꯨꯕꯣ?" ꯊꯣꯏꯕꯤꯁꯅꯥꯅ, "ꯇꯥ ꯅꯤꯡꯊꯦꯝ, ꯇꯥ ꯅꯤꯡꯊꯦꯝ ꯊꯦꯡꯅꯕ ꯌꯥꯝ ꯐꯔꯦ꯫ ꯁꯤ ꯈꯥꯎꯁꯦ ꯂꯩꯅꯥꯗ ꯑꯃꯨꯛꯇ ꯄꯤꯕꯤꯌꯨ꯫" ꯅꯤꯡꯊꯦꯝꯅ, "ꯅꯪ ꯆꯪꯉꯒ ꯄꯤꯕꯗꯤ ꯌꯥꯗꯕ꯭ꯔꯣ ꯍꯥꯏꯁꯦ?" ꯊꯣꯏꯕꯤꯁꯅꯥ ꯃꯔꯨ ꯂꯨꯛꯊꯅ ꯇꯞꯅ, "ꯁꯨꯝ ꯏꯀꯥꯏꯌꯦ, ꯂꯩꯅꯥꯅ ꯑꯩꯕꯨ ꯁꯥꯎꯔꯝꯂꯕꯗꯤ?" ꯅꯤꯡꯊꯦꯝꯅ, "ꯊꯣꯏꯕꯤꯁꯅꯥ, ꯂꯩꯅꯥ ꯑꯗꯨꯒꯨꯝꯕ ꯃꯤ ꯅꯠꯇꯦ꯫ ꯑꯩꯉꯣꯟꯗꯒꯤꯗꯤ ꯅꯪꯅ ꯍꯦꯟꯅ ꯈꯪꯂꯝꯒꯅꯤ ꯃꯥꯒꯤ ꯃꯑꯣꯡ ꯃꯇꯧꯗꯤ꯫" ꯊꯣꯏꯕꯤꯁꯅꯥꯅ, "ꯁꯨꯝ ꯅꯨꯡꯉꯥꯏꯇ ꯇꯧꯕꯅꯤꯗ꯫" ꯅꯤꯡꯊꯦꯝꯅ, "ꯃꯥꯡꯊꯔꯣ, ꯑꯩꯒ ꯆꯪꯃꯤꯟꯅꯔꯁꯤ꯫" ꯊꯣꯏꯕꯤꯁꯅꯥ ꯅꯤꯡꯊꯦꯝꯗ ꯐꯠ ꯌꯦꯡꯉꯛꯏ꯫ ꯅꯤꯡꯊꯦꯝ ꯑꯃꯨꯛꯁꯨ, "ꯍꯩꯃꯥ, ꯑꯩꯉꯣꯟꯗ ꯌꯦꯡꯉꯨ ꯍꯥꯏꯕ ꯅꯠꯇꯦꯅꯦ, ꯃꯥꯡ ꯊꯥꯔꯣ ꯍꯥꯏꯕꯅꯦ꯫" ꯊꯣꯏꯕꯤꯁꯅꯥ ꯅꯤꯡꯊꯦꯝꯅ ꯍꯥꯏꯁꯨ ꯍꯥꯏꯕꯅꯤ, ꯂꯩꯅꯥꯒ ꯑꯃꯨꯛꯇꯪꯗꯤ ꯎꯅꯅꯤꯡꯕꯅ ꯃꯍꯥꯛꯁꯨ ꯅꯤꯡꯊꯦꯝꯅ ꯍꯥꯏꯕ ꯏꯟꯗꯨꯅ ꯃꯥꯡ ꯊꯥꯅ ꯆꯠꯄ ꯍꯧꯏ꯫ ꯑꯅꯤꯗꯨ ꯄꯨꯟꯅ ꯅꯤꯡꯊꯦꯝ ꯍꯣꯏꯗ ꯆꯪꯃꯤꯟꯅꯔꯛꯂꯤ꯫ ꯃꯥꯡꯒꯣꯟꯗꯨꯗꯅ ꯉꯥꯟꯕ ꯑꯃꯗꯤ ꯅꯤꯡꯊꯦꯝꯒꯤ ꯃꯃꯥ ꯃꯄꯥ ꯑꯅꯤꯒ ꯐꯝꯂꯝꯃꯤ꯫ ꯇꯣꯝꯕꯤ ꯃꯥꯗꯤ ꯄꯥꯟꯖꯤꯒꯤ ꯃꯅꯥꯛ ꯆꯠꯅꯕ ꯃꯐꯤꯁꯨ ꯂꯣꯏꯁꯤꯜꯂꯝꯃꯤ꯫ ꯉꯥꯟꯕ ꯊꯣꯏꯕꯤꯁꯅꯥꯒ ꯅꯤꯡꯊꯦꯝꯒꯅ ꯄꯨꯟꯅ ꯆꯪꯃꯤꯟꯅꯔꯛꯄꯗꯨꯗ ꯅꯣꯛꯐꯦꯠ ꯇꯧꯁꯤ꯫ ꯇꯣꯝꯕꯤ ꯍꯔꯥꯎꯅ, "ꯍꯩꯃꯥ, ꯊꯣꯏꯕꯤꯁꯅꯥ, ꯅꯪ ꯂꯥꯛꯂꯤꯕ꯭ꯔꯥ?" ꯊꯣꯏꯕꯤꯁꯅꯥꯁꯨ, "ꯂꯥꯛꯂꯤꯅꯦ ꯏꯅꯦ꯫" ꯇꯣꯝꯕꯤꯁꯨ, ꯁꯨꯃꯥꯏꯅ ꯅꯣꯏꯅ ꯈꯔ ꯈꯔ ꯂꯥꯛꯄꯤꯌꯨꯅꯦ꯫ ꯅꯣꯏꯅ ꯂꯥꯛꯄꯁꯤꯅꯅꯦ, ꯏꯆꯥ ꯂꯩꯅꯥꯅꯁꯨ ꯍꯔꯥꯎꯖꯒꯗꯧꯔꯤꯕꯅꯤ꯫" ꯊꯣꯏꯕꯤꯁꯅꯥ ꯅꯣꯛꯐꯦꯠ ꯇꯧꯅ, "ꯍꯣꯏ ꯏꯅꯦ, ꯑꯗꯣ ꯃꯥꯕꯨ ꯀꯗꯥꯏꯗ ꯂꯩꯈꯤꯒꯦ?" ꯇꯣꯝꯕꯤꯅ, "ꯆꯥꯛꯈꯨꯝꯗ ꯂꯩꯈꯤꯕꯅꯤ, ꯆꯥꯛ ꯊꯣꯡꯂꯝꯒꯅꯤ꯫" ꯊꯣꯏꯕꯤꯁꯅꯥꯁꯨ, "ꯑꯗꯨꯗꯤ ꯑꯩ ꯃꯥꯒꯤ ꯃꯅꯥꯛꯇ ꯆꯪꯂꯨꯈꯤꯒꯦꯀꯣ ꯏꯅꯦ꯫" ꯇꯣꯝꯕꯤꯅ, "ꯍꯣꯏ, ꯍꯣꯏ, ꯆꯪꯉꯨꯔꯣ, ꯆꯪꯉꯨꯔꯣ꯫" ꯊꯣꯏꯕꯤꯁꯅꯥ ꯆꯪꯈꯤꯒꯦ ꯇꯧꯏ꯫ ꯃꯁꯤꯗ ꯅꯤꯡꯊꯦꯝꯅ ꯐꯠ ꯍꯥꯏꯔꯛꯏ, "ꯉꯥꯏꯈꯣ, ꯑꯩꯒ ꯆꯪꯃꯤꯟꯅꯁꯤ꯫ ꯆꯥꯛꯈꯨꯝ ꯀꯥꯏ ꯂꯩ ꯈꯪꯉꯣꯏꯅꯦ, ꯑꯩ ꯇꯥꯛꯄꯤꯒꯦ꯫" ꯇꯣꯝꯕꯤꯅꯁꯨ, "ꯅꯕꯨꯡꯒ ꯆꯪꯃꯤꯟꯅꯔꯣ꯫" ꯅꯤꯡꯊꯦꯝ ꯅꯣꯛꯐꯦꯠ ꯅꯣꯛꯐꯦꯠꯀ ꯇꯧꯅ ꯆꯪꯒꯦ ꯇꯧ꯫ ꯇꯣꯝꯕꯤꯅ, "ꯊꯦꯝꯕꯨꯡ, ꯀꯣꯊꯤꯗꯨꯗꯤ ꯄꯤꯔꯝꯃꯨꯗꯅ꯫" "ꯏꯍꯦ, ꯀꯥꯎꯏꯅꯦ꯫" ꯉꯥꯟꯕꯅ, "ꯀꯥꯎꯅꯤ ꯅꯪ, ꯆꯥꯛꯈꯨꯝꯗꯨ ꯇꯥꯛꯂꯝꯂꯒꯅꯦ, ꯐꯠ ꯊꯣꯛꯂꯛꯎ꯫ ꯏꯕꯥꯅꯤꯅꯦ, ꯑꯩꯈꯣꯏ ꯆꯠꯂꯨꯗꯣꯏꯅꯤ, ꯑꯩꯒꯤ ꯀꯣꯊꯤ ꯂꯧꯕ꯫" ꯅꯤꯡꯊꯦꯝ ꯃꯃꯤꯠꯇꯨꯅ ꯄꯩꯅ ꯌꯦꯡꯉꯤ, ꯌꯦꯠꯂꯤ ꯍꯥꯏꯕꯒꯨꯝ꯫ ꯉꯥꯟꯕ ꯅꯣꯛꯐꯦꯠꯀ ꯇꯧꯁꯤꯜꯂꯤ ꯅꯤꯡꯊꯦꯝꯒꯤ ꯃꯤꯠꯌꯦꯡꯗꯨꯗ꯫ ꯅꯤꯡꯊꯦꯝꯅ ꯃꯥꯡ ꯊꯥ, ꯊꯣꯏꯕꯤꯁꯅꯥꯅ ꯇꯨꯡ ꯊꯪ ꯆꯥꯛꯈꯨꯝ ꯇꯝꯅ ꯆꯪꯃꯤꯟꯅꯔꯛꯂꯤ꯫ ꯂꯩꯅꯥ ꯆꯥꯛꯈꯨꯝ ꯑꯗꯨꯗ ꯆꯥꯛ ꯊꯣꯡꯗꯨꯅ ꯂꯩꯔꯝꯃꯤ꯫ ꯅꯤꯡꯊꯦꯝꯅ, "ꯏꯆꯟ, ꯀꯅꯥꯅꯣꯃ ꯂꯥꯛꯏꯌꯦ꯫" ꯂꯩꯅꯥ ꯃꯃꯤꯠꯇꯣ ꯂꯩꯊꯣꯔꯛꯇꯨꯅ ꯌꯦꯡꯂꯛꯏ꯫ ꯃꯁꯤꯗ ꯊꯣꯏꯕꯤꯁꯅꯥ ꯂꯦꯞꯇꯨꯅ ꯂꯩꯔꯝꯕꯗꯨ ꯎꯕꯗ ꯃꯍꯥꯛ ꯃꯥꯏꯊꯣꯡꯗ ꯃꯣꯃꯣꯟ ꯅꯣꯛꯂꯛꯏ꯫ ꯊꯣꯏꯕꯤꯁꯅꯥꯁꯨ ꯅꯣꯛꯐꯦꯠ ꯇꯧꯅ, "ꯅꯌꯥꯡ ꯌꯥꯝ ꯀꯪꯁꯤꯜꯂꯦ, ꯀꯩꯝ ꯆꯥꯗ꯭ꯔꯕ꯭ꯔꯣ ꯅꯪꯕꯣ?" ꯂꯩꯅꯥ ꯃꯄꯤ ꯏꯔꯥ ꯊꯥꯡ ꯅꯣꯛꯐꯦꯠ ꯇꯧꯅ ꯈꯨꯝꯃꯤ, "ꯁꯤꯗ ꯐꯝꯃꯨ ꯂꯥꯛꯑꯣ꯫" ꯊꯣꯏꯕꯤꯁꯅꯥ ꯆꯪꯁꯤꯟꯗꯨꯅ ꯂꯩꯅꯥꯅ ꯊꯥꯔꯤꯕ ꯐꯥꯟꯗꯨꯗ ꯐꯝꯃꯤ꯫ ꯅꯤꯡꯊꯦꯝꯅ, "ꯆꯥꯛꯀ ꯆꯥꯔ ꯍꯟꯈꯣꯀꯣ, ꯊꯣꯏꯕꯤꯁꯅꯥ꯫" ꯊꯣꯏꯕꯤꯁꯅꯥꯁꯨ, "ꯆꯥꯛꯇꯤ ꯆꯥꯔꯔꯣꯏꯒꯦ, ꯀꯣꯟꯅ ꯆꯥꯔꯒꯦ꯫" ꯂꯩꯅꯥ ꯇꯞꯅ, "ꯆꯥꯗꯕ ꯌꯥꯔꯣꯏ, ꯉꯁꯤꯗꯤ ꯑꯩꯒ ꯄꯨꯟꯅ ꯆꯥꯛ ꯆꯥꯈꯤꯗꯧꯅꯤ꯫" ꯃꯄꯥꯟꯗꯒꯤ ꯉꯥꯟꯕꯅ ꯂꯥꯎꯔꯛꯏ, "ꯏꯇꯥꯎ ꯅꯤꯡꯊꯦꯝ, ꯀꯔꯤꯅꯣ ꯆꯥꯛꯈꯨꯝꯗꯨꯕꯨ ꯊꯤꯕꯒ ꯈꯪꯗ꯭ꯔꯕ꯭ꯔꯣ? ꯁꯨꯡꯊꯣꯛ ꯊꯣꯛꯂꯛꯇ꯭ꯔꯤꯕꯁꯤꯕꯣ? ꯏꯃꯥ ꯉꯥꯏꯔꯒ ꯂꯩꯔꯤꯅꯦ꯫" ꯅꯤꯡꯊꯦꯝ ꯃꯆꯤꯜꯗ ꯃꯨꯔꯨꯝ ꯃꯨꯔꯨꯝ ꯁꯣꯜꯂꯤ꯫ "ꯃꯁꯤꯒꯤ ꯉꯥꯟꯕ ꯍꯥꯏꯕ ꯅꯨꯄꯥꯁꯦ, ꯃꯁꯤ ꯑꯩꯉꯣꯟꯗ ꯌꯥꯝꯅ ꯌꯦꯠꯀꯗꯧꯔꯤꯗ꯫" ꯅꯤꯡꯊꯦꯝꯅ, "ꯊꯣꯏꯕꯤꯁꯅꯥ, ꯑꯩ ꯊꯕꯛ ꯑꯃ ꯆꯠꯂꯨꯈꯤꯒꯦ꯫ ꯅꯪ ꯑꯗꯨꯝ ꯑꯩꯈꯣꯏ ꯂꯥꯛꯇ꯭ꯔꯤ ꯐꯥꯎꯕ ꯏꯆꯟꯒ ꯂꯩꯔꯝꯃꯨꯀꯣ꯫" ꯊꯣꯏꯕꯤꯁꯅꯥꯁꯨ, "ꯍꯣꯏ ꯇꯥ ꯅꯤꯡꯊꯦꯝ, ꯂꯩꯔꯝꯒꯦ꯫" ꯅꯤꯡꯊꯦꯝ ꯅꯣꯛꯐꯦꯠ ꯇꯧꯔꯝ ꯊꯣꯛꯅꯤꯡꯗ ꯊꯣꯛꯅꯤꯡꯗ ꯆꯥꯛꯈꯨꯝꯗꯨꯗꯒꯤ ꯊꯣꯛꯈꯤ꯫ ꯂꯩꯅꯥ ꯃꯥꯏꯊꯣꯡꯗꯨ ꯂꯨꯛꯊꯗꯨꯅ ꯇꯞꯅ ꯍꯥꯏꯔꯛꯏ, "ꯏꯇꯥ, ꯅꯪ ꯑꯩꯉꯣꯟꯗ ꯁꯥꯎꯅꯤꯡꯕ꯭ꯔꯥ?" ꯊꯣꯏꯕꯤꯁꯅꯥꯅ, "ꯀꯔꯤꯒꯤ ꯁꯥꯎꯅꯤꯡꯗꯣꯏꯅꯣ? ꯑꯩ ꯁꯥꯎꯗꯤꯌꯦ꯫" ꯂꯩꯅꯥꯅ, "ꯑꯩꯅ ꯏꯇꯥꯒꯤ ꯃꯐꯝꯗ ꯈꯨꯔꯧ ꯊꯥꯡꯕ ꯍꯥꯏꯕꯗꯣ ꯑꯣꯏꯔꯦ꯫ ꯃꯁꯤ ꯈꯜꯂꯨꯕꯗ ꯑꯩ ꯅꯨꯡꯉꯥꯏꯐꯝꯒ ꯈꯪꯗꯦꯗ꯫" ꯊꯣꯏꯕꯤꯁꯅꯥ ꯇꯞꯅ, "ꯏꯇꯥ, ꯑꯗꯨꯝꯅ ꯍꯥꯏꯒꯅꯨ꯫ ꯑꯩ ꯅꯨꯡꯉꯥꯏꯇꯦ꯫ ꯏꯇꯥꯅ ꯑꯩꯒꯤ ꯏꯐꯝꯗ ꯈꯨꯔꯧ ꯊꯥꯡꯕ ꯅꯠꯇꯦ꯫ ꯑꯩꯅ ꯏꯇꯥꯒꯤ ꯃꯐꯝꯗ ꯑꯌꯦꯠꯄ ꯑꯣꯏꯕꯅꯤ꯫ ꯑꯗꯨꯕꯨ ꯏꯇꯥ, ꯑꯩ ꯇꯥ ꯉꯥꯟꯕꯗ ꯑꯍꯦꯟꯕ ꯋꯥꯈꯜꯗꯤ ꯅꯣꯡꯃꯇ ꯈꯟꯈꯤꯕ ꯂꯩꯇꯦ꯫ ꯑꯩꯗꯤ ꯍꯔꯥꯎꯔꯤꯕꯅꯤ ꯅꯪ ꯆꯦꯜꯂꯤ ꯄꯥꯎ ꯇꯥꯕꯗ꯫" ꯂꯩꯅꯥ ꯅꯨꯡꯉꯥꯏꯇꯅ, "ꯈꯪꯗ꯭ꯔꯦ ꯏꯇꯥ, ꯅꯇꯥ ꯑꯩꯒꯤ ꯂꯥꯏꯕꯛꯁꯦ ꯐꯔꯤꯕ꯭ꯔꯥ ꯐꯠꯇ꯭ꯔꯤꯕ꯭ꯔꯥ? ꯇꯥ ꯉꯥꯟꯕꯒꯤ ꯃꯃꯥꯅꯗꯤ ꯑꯩꯕꯨ ꯃꯃꯧꯅꯤ ꯍꯥꯏꯗꯅ ꯂꯧꯁꯤꯟꯕꯤꯗ꯭ꯔꯦ꯫" ꯊꯣꯏꯕꯤꯁꯅꯥꯅ, "ꯏꯇꯥ, ꯑꯗꯨꯒꯤ ꯅꯪ ꯀꯔꯤꯁꯨ ꯋꯥꯒꯅꯨ꯫ ꯏꯃꯥꯅ ꯁꯥꯎꯗꯨꯅꯅꯦ ꯄꯨꯟꯁꯤꯒꯤ ꯁꯥꯎ ꯉꯝꯄꯣꯠꯇꯦ꯫ ꯅꯪꯕꯨ ꯁꯣꯏꯗꯅ ꯏꯃꯥꯅ ꯅꯣꯡꯃ ꯅꯠꯇ꯭ꯔꯒ ꯅꯣꯡꯃꯗꯤ ꯃꯃꯧꯅꯤ ꯍꯥꯏꯗꯅ ꯂꯧꯁꯤꯟꯒꯅꯤꯌꯦ꯫" ꯂꯩꯅꯥꯅ, "ꯂꯥꯏꯕꯛꯁꯤꯗꯅ ꯀꯔꯤ ꯇꯝꯂꯤꯕ ꯈꯪꯗꯦ꯫ ꯑꯗꯨꯕꯨ ꯏꯇꯥ, ꯑꯩ ꯑꯩꯒꯤ ꯑꯅꯧꯕ ꯄꯨꯟꯁꯤ ꯂꯝꯕꯤ ꯑꯁꯤꯗꯗꯤ ꯑꯋꯥꯕ ꯍꯥꯏꯕ ꯑꯋꯥꯕꯗꯣ ꯃꯗꯨ ꯌꯥꯎꯗꯅ ꯃꯥꯒ ꯅꯨꯡꯁꯤꯅꯅ ꯆꯠꯃꯤꯟꯅꯅꯤꯡꯏ꯫" ꯊꯣꯏꯕꯤꯁꯅꯥ ꯂꯩꯅꯥꯒꯤ ꯃꯈꯨꯠꯇꯨ ꯂꯥꯝꯗꯨꯅ ꯃꯥꯅ ꯄꯥꯏꯔꯦ ꯍꯥꯏꯔꯒ ꯅꯨꯡꯁꯤꯅ ꯍꯥꯏꯔꯛꯏ, "ꯏꯇꯥ, ꯅꯪꯒꯤ ꯑꯋꯥꯕ ꯂꯣꯏꯔꯕꯅꯤ꯫ ꯍꯧꯖꯤꯛꯇꯤ ꯅꯪꯒꯤ ꯄꯨꯟꯁꯤꯗ ꯅꯨꯡꯉꯥꯏꯕꯇꯅ ꯌꯣꯝꯂꯒꯗꯕꯅꯤ꯫ ꯅꯇꯥ ꯑꯩꯅꯁꯨ ꯊꯃꯣꯏ ꯁꯦꯡꯅ ꯕꯣꯔ ꯄꯤꯔꯕꯅꯤ꯫ ꯏꯇꯥꯒꯤ ꯇꯨꯡꯒꯤ ꯄꯨꯟꯁꯤꯗ ꯅꯆꯥ ꯅꯋꯥꯒꯤ ꯃꯤꯅꯨꯡꯁꯤꯇꯅ ꯌꯣꯝꯂꯒ ꯄꯨꯟꯁꯤꯗꯣ ꯍꯔꯥꯎ ꯇꯌꯥꯝꯅ ꯂꯩꯕ ꯑꯣꯏꯌꯨ꯫" ꯂꯩꯅꯥꯅ, "ꯏꯇꯥ, ꯏꯇꯥꯒꯤ ꯕꯣꯔꯗꯒꯤ ꯑꯩ ꯅꯨꯡꯉꯥꯏꯅ ꯂꯩꯕ ꯑꯣꯏꯖꯔꯒꯦ꯫" ꯊꯣꯏꯕꯤꯁꯅꯥ ꯃꯅꯥꯛꯇ ꯂꯩꯔꯤꯕ ꯈꯥꯎꯗꯨ ꯂꯧꯗꯨꯅ ꯂꯩꯅꯥꯗ ꯄꯤꯗꯨꯅ, "ꯁꯦ ꯏꯇꯥ, ꯅꯪꯒꯤ ꯁꯦꯠꯅ ꯏꯟꯅꯕ ꯐꯤ ꯈꯔ ꯑꯩꯅ ꯄꯨꯔꯛꯄꯅꯤ, ꯂꯧꯁꯤꯜꯂꯨ꯫" ꯂꯩꯅꯥ ꯃꯄꯨꯛꯅꯤꯡ ꯅꯨꯡꯁꯤꯔꯛꯂꯦ꯫ ꯃꯥꯒꯤꯅꯤ ꯍꯥꯏꯗꯅ ꯃꯇꯥ ꯑꯁꯤꯅ ꯐꯤꯒ ꯄꯨꯔꯛꯄꯁꯤꯗ ꯃꯍꯥꯛ ꯀꯞꯀꯅꯨ ꯌꯥꯗ꯭ꯔꯤ꯫ ꯊꯣꯏꯕꯤꯁꯅꯥ ꯂꯩꯅꯥꯒꯤ ꯄꯤꯔꯥꯡ ꯑꯗꯨ ꯃꯈꯨꯠꯇꯨꯅ ꯇꯩꯊꯣꯛꯄꯤꯔꯗꯨꯅ, "ꯀꯞꯀꯅꯨ, ꯂꯨꯍꯣꯡꯉꯝꯗꯥꯏꯁꯤꯗ ꯅꯃꯥꯏꯗꯨ ꯆꯦꯈꯥꯏꯖꯅꯤ꯫" ꯋꯥꯍꯩꯗꯨꯗ ꯂꯩꯅꯥ ꯈꯪꯅꯣꯛ ꯅꯣꯛꯏ꯫ ꯊꯣꯏꯕꯤꯁꯅꯥꯅ, "ꯍꯣ, ꯑꯗꯨꯃꯥꯏꯅ ꯅꯣꯛꯇꯧꯅꯦ꯫ ꯑꯗꯨ ꯂꯨꯍꯣꯡꯕꯗꯤ ꯀꯔꯝ ꯀꯥꯟꯗ ꯇꯥꯔꯒꯦ? ꯑꯩꯗꯤ ꯈꯜꯂꯨ ꯈꯜꯂꯨꯔꯒꯅꯦ, ꯅꯣꯏ ꯏꯃꯥꯗꯨ ꯌꯥꯝ ꯁꯥꯎꯅꯤꯡꯏ꯫ ꯃꯍꯥ ꯍꯤꯡꯆꯥꯕꯤꯅꯤ ꯃꯗꯨ꯫" ꯂꯩꯅꯥꯅ, "ꯏꯃꯥꯇꯣꯝꯕꯤꯗꯣ ꯉꯁꯤ ꯀꯨꯊꯤ ꯌꯦꯡꯂꯨꯅꯤ ꯍꯥꯏꯕꯅꯤ꯫ ꯃꯍꯥꯛ ꯍꯜꯂꯛꯂꯒ ꯈꯪꯂꯅꯤ꯫ ꯑꯩ ꯀꯩꯝꯇ ꯈꯟꯗ꯭ꯔꯦꯗ ꯏꯇꯥ꯫ ꯏꯃꯥꯒꯤ ꯊꯃꯣꯏꯅ ꯑꯩꯕꯨ ꯏꯟꯊꯣꯛꯂꯒ ꯄꯦꯟꯒꯅꯤ ꯍꯥꯏꯔꯕꯗꯤ ꯄꯨꯟꯁꯤ ꯆꯨꯞꯄ ꯏꯟꯊꯣꯛꯄꯤꯌꯨ ꯍꯥꯏꯔꯤꯕꯅꯤ꯫" ꯊꯣꯏꯕꯤꯁꯅꯥꯅ, "ꯃꯥ ꯇꯨꯡꯗ ꯑꯐꯕꯗꯤ ꯑꯣꯏꯔꯣꯏ꯫ ꯃꯥꯅ ꯉꯝꯃꯦ ꯃꯇꯥꯒꯨꯝ ꯅꯉꯣꯟꯗ ꯑꯣꯠꯄ ꯅꯩꯕ ꯇꯧꯔꯤꯕ ꯁꯨꯝꯅ ꯃꯥꯁꯨ ꯀꯅꯥꯒꯨꯝꯕ ꯑꯃꯅꯅꯦ ꯑꯣꯠꯄ ꯅꯩꯕ ꯌꯥꯕ ꯃꯈꯩ ꯑꯣꯠꯄ ꯑꯣꯏꯔꯁꯅꯨ꯫" ꯑꯁꯨꯝꯅ ꯑꯅꯤꯗꯨ ꯋꯥꯔꯤ ꯀꯌꯥ ꯁꯥꯗꯨꯅ ꯆꯥꯛꯇꯨ ꯊꯣꯡꯃꯤꯟꯅꯔꯤ꯫ ꯁꯣꯝꯗꯅ ꯉꯥꯟꯕ ꯃꯌꯨꯝꯗ ꯆꯪꯂꯛꯂꯝꯃꯤ꯫ ꯇꯣꯝꯕꯤ ꯑꯃꯗꯤ ꯅꯤꯡꯊꯦꯝ ꯃꯈꯣꯏ ꯑꯅꯤꯗꯤ ꯆꯪꯉꯔꯣꯏꯒꯦ ꯍꯥꯏꯗꯨꯅ ꯀꯣꯟꯊꯣꯡꯗ ꯉꯥꯏꯍꯧꯔꯤ꯫ ꯁꯅꯥꯍꯟꯕꯤ ꯃꯆꯥꯅ ꯃꯌꯨꯝꯗ ꯆꯪꯂꯛꯄꯗꯨꯗ ꯃꯔꯧ ꯂꯩꯅ ꯋꯥ ꯉꯥꯡꯂꯛꯏ꯫ "ꯀꯔꯤꯒꯤ ꯑꯃꯨꯛ ꯍꯜꯂꯛꯂꯤꯕꯅꯣ? ꯃꯤꯒꯤ ꯌꯨꯝꯗꯨꯗ ꯑꯗꯨꯃꯛ ꯂꯩꯈꯤꯕ ꯌꯥꯗ꯭ꯔꯣ?" ꯉꯥꯟꯕ ꯆꯠꯂꯝꯕꯗꯨ ꯂꯦꯞꯂꯒ ꯐꯠ ꯈꯨꯝꯃꯛꯏ꯫ "ꯑꯩꯒꯤ ꯑꯄꯥꯝꯕꯅꯤ꯫ ꯌꯨꯝꯁꯤꯗ ꯂꯩꯅꯤꯡꯂꯕꯁꯨ ꯂꯩꯒꯅꯤ, ꯂꯩꯅꯤꯡꯗ꯭ꯔꯕꯁꯨ ꯂꯩꯔꯣꯏ꯫" ꯁꯤ ꯍꯥꯏꯔꯝ ꯉꯥꯟꯕ ꯏꯃꯨꯡꯗ ꯆꯪꯈꯤ, ꯃꯆꯟꯅꯨꯄꯤꯕꯨ ꯀꯧ ꯀꯧꯗꯨꯅ, "ꯍꯦꯟꯊꯣꯏ! ꯇꯥꯕ꯭ꯔꯣ? ꯍꯦꯟꯊꯣꯏ!" ꯍꯦꯟꯊꯣꯏꯁꯨ ꯃꯕꯨꯡꯅ ꯀꯧꯕꯗꯨ ꯇꯥꯔꯗꯨꯅ ꯀꯥꯗꯒꯤ ꯊꯣꯛꯂꯛꯂꯒ ꯈꯨꯝꯃꯤ꯫ "ꯀꯩ ꯍꯥꯏꯒꯦ ꯇꯥꯆꯧ?" ꯉꯥꯟꯕꯅ, "ꯑꯩꯒꯤ ꯀꯨꯊꯤꯗꯣ ꯀꯅꯥꯅ ꯄꯥꯏꯕꯅꯣ? ꯑꯃꯨꯛꯇ ꯂꯧꯔꯒ ꯑꯩꯉꯣꯟꯗ ꯄꯤꯔꯛꯎ꯫ ꯑꯩ ꯊꯦꯡꯂꯦ꯫ ꯑꯃꯨꯛꯇ ꯄ꯭ꯔꯞ ꯄ꯭ꯔꯞ ꯂꯧꯔꯛꯎ꯫" ꯁꯅꯥꯍꯟꯕꯤꯁꯨ ꯏꯃꯨꯡ ꯆꯪꯂꯛꯄꯗ ꯃꯆꯥꯅ ꯍꯥꯏꯔꯤꯕꯗꯨ ꯇꯥꯔꯦ꯫ ꯃꯁꯤꯗ ꯃꯍꯥꯛꯀꯤ ꯊꯃꯣꯏꯗꯨꯗꯤ ꯍꯦꯟꯅ ꯍꯦꯟꯅ ꯀꯥꯏꯕ ꯍꯥꯏꯕꯗꯨ ꯑꯣꯏꯔꯦ꯫ ꯃꯆꯥꯅ ꯃꯉꯣꯟꯗ ꯏꯃꯥ ꯍꯥꯏꯗꯅ ꯀꯧꯗꯕꯗꯨꯗ ꯃꯍꯥꯛ ꯇꯥꯏꯅꯐꯝ ꯈꯪꯗ ꯂꯩꯅꯥꯗꯇ ꯁꯥꯎꯅꯤꯡꯕ ꯍꯥꯏꯕꯗꯨ ꯑꯣꯏꯔꯦ꯫ ꯁꯅꯥꯍꯟꯕꯤ ꯁꯥꯎꯔꯞꯅ, "ꯅꯪꯅꯦ ꯑꯩꯉꯣꯟꯗ ꯎꯁꯤꯠꯇꯕ ꯌꯥꯝꯅ ꯇꯧꯒꯅꯨꯀꯣ꯫ ꯑꯩꯁꯦ ꯅꯃꯥꯅꯤꯅꯦ, ꯅꯪꯕꯨ ꯍꯦꯛ ꯄꯣꯛꯂꯤꯕ꯫" ꯉꯥꯟꯕꯅ, "ꯅꯠꯇꯦ ꯍꯥꯏꯅꯁꯨ ꯍꯥꯏꯖꯈꯤꯗꯦ꯫ ꯍꯦꯟꯊꯣꯏ, ꯅꯪ ꯀꯔꯤ ꯌꯦꯡꯂꯤꯒꯦ? ꯑꯩꯁꯦ ꯃꯤ ꯉꯥꯏꯍꯧꯔꯤꯕꯅꯤ꯫" ꯍꯦꯟꯊꯣꯏ ꯃꯃꯥꯗ ꯀꯤꯔꯨꯝ ꯀꯤꯔꯨꯝ ꯌꯦꯡꯂꯒ, "ꯏꯃꯥ, ꯀꯨꯊꯤ ꯍꯥꯏꯁꯦ ꯇꯥꯆꯧꯒꯤ ꯏꯃꯥꯗ ꯄꯨꯟꯅ ꯊꯝꯗꯥꯏꯅꯦ?" ꯁꯅꯥꯍꯟꯕꯤ ꯁꯥꯎꯅ, "ꯀꯅꯥꯒꯤ ꯀꯨꯊꯤ? ꯑꯩ ꯈꯪꯗꯦ꯫ ꯏꯆꯥ ꯅꯠꯇꯕ ꯃꯤꯒꯤ ꯀꯨꯊꯤ ꯑꯩꯉꯣꯟꯗ ꯊꯝꯗꯦ꯫" ꯉꯥꯟꯕ ꯑꯁꯥꯎꯕ ꯄꯨꯝꯕ ꯐꯥꯊꯗꯨꯅ ꯋꯥꯁꯦ ꯀꯥꯔꯟ ꯆꯠꯇꯅ ꯁꯨꯝ ꯂꯩ꯫ "ꯁꯦ, ꯑꯩ ꯊꯦꯡꯂꯕꯅꯤ꯫" ꯁꯅꯥꯍꯟꯕꯤꯅ, "ꯍꯥꯏꯔꯦꯗꯅ, ꯑꯩ ꯈꯪꯗꯦ, ꯏꯆꯥ ꯅꯠꯇꯕ ꯃꯤꯒꯤ ꯀꯨꯊꯤ ꯑꯩꯉꯣꯟꯗ ꯊꯝꯗꯦ ꯍꯥꯏꯗꯅ꯫" ꯉꯥꯟꯕ ꯍꯣꯏ ꯃꯥꯏ ꯍꯥꯏꯔꯝꯗ ꯃꯃꯥꯒꯤ ꯀꯥꯗ ꯆꯪꯂꯛꯇꯨꯅ ꯑꯝꯕꯥꯔꯤꯗꯨ ꯍꯥꯡꯗꯣꯛꯇꯨꯅ ꯐꯤꯔꯣꯟꯁꯤꯡ ꯑꯗꯨ ꯆꯈꯥꯏ ꯆꯈꯥꯏꯗꯨꯅ ꯃꯥꯒꯤ ꯀꯨꯊꯤꯗꯨ ꯊꯤꯔꯤ꯫ ꯁꯅꯥꯍꯟꯕꯤꯁꯨ ꯄꯔꯞ ꯄꯔꯞ ꯆꯪꯂꯛꯇꯨꯅ ꯃꯆꯥꯅꯤꯄꯥꯕꯨ ꯆꯤꯡꯊꯣꯛꯅꯕ ꯍꯣꯠꯅꯔꯛꯏ꯫ "ꯅꯪ ꯑꯩꯒꯤ ꯃꯥꯌꯣꯛꯇ ꯂꯩꯒꯦ ꯈꯟꯒꯅꯨ, ꯊꯤꯔꯤꯕꯗꯨ ꯂꯦꯞꯄꯨ꯫" ꯉꯥꯟꯕ ꯈꯨꯝꯗꯦ꯫ ꯃꯃꯥꯅ ꯃꯍꯥꯛ ꯆꯤꯡꯊꯣꯛꯂꯤꯕꯗꯨ ꯃꯨꯛꯂꯒ ꯃꯥꯒꯤ ꯊꯤꯐꯝ ꯊꯣꯛꯄ ꯀꯨꯊꯤ ꯊꯤ꯫ ꯀꯣꯟꯅꯊꯪꯗ ꯐꯪꯂꯤ꯫ ꯉꯥꯟꯕ ꯀꯨꯊꯤꯗꯨ ꯇꯥꯞ ꯄꯥꯏꯗꯨꯅ ꯊꯣꯛꯈꯤꯒꯦ ꯇꯧꯏ꯫ ꯁꯅꯥꯍꯟꯕꯤ ꯃꯆꯥꯒꯤ ꯃꯃꯥꯡꯗ ꯊꯠꯆꯤꯟꯗꯨꯅ ꯀꯨꯊꯤꯗꯨꯕꯨ ꯃꯨꯟꯅꯕ ꯍꯣꯠꯅꯩ꯫ "ꯄꯨꯈꯤꯕ ꯌꯥꯔꯣꯏ꯫ ꯀꯨꯊꯤꯗꯨ ꯌꯥꯝꯅ ꯊꯨꯅ ꯊꯝꯂꯝꯃꯨ, ꯊꯝꯂꯝꯃꯨ ꯍꯥꯏꯕꯅꯤꯅꯦ ꯀꯨꯊꯤꯗꯣ꯫" ꯉꯥꯟꯕ ꯃꯃꯥꯒꯤ ꯑꯗꯨꯛ ꯑꯉꯥꯎꯕ ꯃꯥꯟꯕ ꯃꯇꯧꯗꯨꯗ ꯃꯃꯥꯗ ꯃꯨꯟꯅ ꯌꯦꯡ ꯇꯞꯅ ꯍꯥꯏꯔꯛꯏ, "ꯆꯠꯇꯧꯔꯤꯕꯁꯦ ꯑꯩꯒꯤ ꯑꯐ ꯅꯨꯡꯉꯥꯏꯒꯤ ꯊꯕꯛꯅꯤ꯫ ꯏꯃꯥ, ꯋꯥ ꯈꯔ ꯍꯥꯏꯕꯗ ꯒ꯭ꯌꯥꯟ ꯇꯥꯅꯁꯤ꯫ ꯅꯠꯇ꯭ꯔꯕꯗꯤ ꯑꯩꯅ ꯃꯩ ꯍꯧꯈꯩ ꯁꯥꯎꯔꯛꯂꯕꯗꯤ ꯑꯩ ꯑꯐ ꯐꯠꯇ ꯈꯟꯕ ꯉꯝꯂꯛꯂꯣꯏ꯫ ꯑꯩ ꯁꯥ ꯑꯣꯜꯂꯛꯄꯁꯨ ꯌꯥꯏ꯫" ꯁꯅꯥꯍꯟꯕꯤꯅ, "ꯅꯪ ꯅꯨꯄꯤꯗꯨꯒ ꯂꯨꯍꯣꯡꯕ ꯁꯨꯡꯌꯥ ꯌꯥꯔꯣꯏ, ꯑꯩꯅ ꯌꯥꯔꯣꯏ ꯍꯥꯏꯔꯤꯕꯁꯤꯅꯤ꯫" ꯉꯥꯟꯕ ꯁꯥꯎꯅ, "ꯑꯩ ꯇꯥꯅꯤꯡꯗꯦ, ꯑꯩꯅ ꯇꯥꯅꯤꯡꯗꯦ ꯍꯥꯏꯔꯕꯗꯤ ꯇꯥꯅꯤꯡꯗ꯭ꯔꯦ꯫ ꯏꯃꯥꯅ ꯑꯁꯨꯛ ꯇꯦꯟꯕ ꯃꯇꯝꯁꯤꯗ ꯏꯃꯥꯗꯒꯤ ꯃꯥꯅ ꯍꯦꯟꯅ ꯑꯩꯅ ꯂꯨꯝꯅ ꯂꯧꯈ꯭ꯔꯤꯕꯁꯦ, ꯃꯁꯤꯗ ꯏꯃꯥꯁꯤ ꯀꯌꯥꯃꯨꯛ ꯌꯥꯝꯅ ꯐꯠꯇ꯭ꯔꯦ ꯍꯥꯏꯕꯁꯦ ꯏꯃꯥꯅ ꯒ꯭ꯌꯥꯟ ꯑꯗꯨꯝ ꯇꯥꯕꯤꯔꯣ꯫" ꯁꯤ ꯍꯥꯏꯔꯝ ꯉꯥꯟꯕ ꯃꯃꯥꯕꯨ ꯊꯩꯗꯨꯅ ꯆꯠꯈꯤ꯫ ꯁꯅꯥꯍꯟꯕꯤ ꯁꯥꯎꯅ ꯀꯞꯇꯨꯅ ꯂꯥꯎꯍꯧꯏ, "ꯅꯪꯁꯦ ꯑꯩꯅ ꯊꯥꯕꯨꯝ 10 ꯅꯥꯎ ꯄꯨꯔꯒ ꯄꯣꯛꯂꯤꯕꯅꯤꯅꯦ꯫ ꯅꯪ ꯅꯃꯥ ꯑꯩꯉꯣꯟꯗ ꯑꯗꯨꯝꯅ ꯍꯥꯏꯔꯕꯅꯦꯕ? ꯅꯃꯥ ꯃꯄꯥ ꯑꯩꯈꯣꯏꯅ ꯌꯥꯅꯤꯡꯗꯕ ꯄꯥꯝꯗꯕ ꯊꯕꯛ ꯑꯗꯨ ꯇꯧꯔꯒ ꯅꯪꯅ ꯄꯨꯟꯁꯤꯗꯨ ꯅꯨꯡꯉꯥꯏꯅ ꯂꯩꯕ ꯉꯝꯒꯅꯤ ꯈꯟꯕ꯭ꯔꯥ? ꯌꯦꯡꯉꯨ, ꯅꯪ ꯅꯨꯡꯉꯥꯏꯅ ꯂꯩꯕ ꯉꯝꯕ꯭ꯔꯥ ꯌꯦꯡꯉꯨ, ꯌꯦꯡꯉꯨ ꯍꯥꯏꯔꯤꯕꯁꯤꯅꯤ꯫" ꯑꯁꯨꯝꯅ ꯍꯧꯈꯤꯕꯅ ꯅꯨꯃꯤꯗꯥꯡꯒꯤ ꯃꯇꯝ ꯑꯃꯨꯛ ꯑꯣꯏꯔꯛꯂꯦ꯫ ꯍꯦꯟꯕꯤ ꯉꯁꯤꯗꯤ ꯃꯌꯨꯝꯗ ꯊꯦꯡꯅ ꯍꯟꯖꯤꯜꯂꯛꯂꯝꯃꯤ꯫ ꯃꯌꯨꯝ ꯍꯜꯂꯛꯄꯗ ꯃꯆꯥꯅꯤꯄꯥ ꯂꯩꯔꯝꯕꯗꯨꯗ ꯍꯦꯟꯕꯤ ꯍꯔꯥꯎꯅ ꯃꯆꯥꯕꯨ ꯀꯧꯔꯛꯏ, "ꯏꯃꯥꯒꯤ ꯊꯣꯏꯕ, ꯅꯪ ꯍꯜꯂꯛꯂꯦꯗꯅ?" ꯊꯣꯏꯕ ꯍꯔꯥꯎꯕꯒꯤ ꯁꯛꯐꯝ ꯎꯠꯇ ꯑꯣꯟꯅ ꯇꯩꯅ ꯑꯁꯨꯝꯅ ꯍꯥꯏꯔꯛꯏ, "ꯏꯃꯥꯅ ꯇꯧꯔꯤꯕꯁꯤ ꯀꯩꯅꯣ?" ꯍꯦꯟꯕꯤꯅ, "ꯑꯩꯅ ꯀꯩꯗꯧꯔꯒꯦ?" ꯊꯣꯏꯕꯅ, "ꯑꯩꯅ ꯀꯩꯗꯧꯔꯒꯦ ꯍꯥꯏꯕꯕꯨ ꯀꯩꯅꯣ? ꯏꯃꯥ, ꯏꯃꯥꯁꯤ ꯑꯍꯜ ꯑꯣꯏꯔꯕꯅꯤ, ꯒ꯭ꯌꯥꯟ ꯈꯔꯗꯤ ꯇꯥꯔꯣ ꯀꯩꯗꯧꯒꯦ? ꯏꯆꯦꯗꯣ ꯍꯌꯦꯡ ꯊꯤꯜꯂꯛꯂꯣ ꯍꯥꯏꯈꯣ, ꯑꯗꯨꯒ ꯁꯤꯗ ꯑꯑꯣꯡ ꯑꯋꯨꯟ ꯇꯝꯗꯨꯅ ꯂꯨꯍꯣꯡꯅꯕ꯫" ꯍꯦꯟꯕꯤ ꯁꯥꯎꯔꯞꯅ, "ꯇꯥꯅꯤꯡꯗꯦ, ꯌꯨꯝꯗ ꯍꯦꯛ ꯂꯥꯛꯄꯒ ꯑꯩ ꯁꯥꯎꯅꯕ ꯋꯥ ꯉꯥꯡꯀꯅꯨ꯫" ꯊꯣꯏꯕꯁꯨ ꯁꯥꯎꯔꯞꯅ, "ꯁꯥꯎꯅꯕꯗꯤ ꯏꯃꯥꯅ ꯑꯗꯨꯝ ꯁꯤꯜꯂꯤꯕ ꯅꯠꯇ꯭ꯔꯣ? ꯏꯃꯥ, ꯑꯩꯕꯨ ꯁꯥꯎꯍꯟꯒꯅꯨ꯫" ꯍꯦꯟꯕꯤꯅ, "ꯇꯥꯅꯤꯡꯗ꯭ꯔꯦ ꯍꯥꯏꯔꯗꯤ ꯀꯣꯛ ꯇꯣꯛꯎ ꯀꯣ, ꯂꯝꯀꯦꯠꯄꯤ, ꯑꯩꯅ ꯍꯥꯏꯕ ꯏꯟꯗꯕꯤꯗꯨꯒꯤ ꯋꯥ ꯑꯩꯉꯣꯟꯗ ꯄꯜꯂꯛꯀꯅꯨ꯫ ꯑꯩꯕꯨ ꯍꯥꯠꯄ ꯉꯝꯕ ꯃꯆꯥꯅꯤꯅꯦ ꯃꯗꯨ꯫" ꯊꯣꯏꯕꯅ ꯈꯨꯝꯒꯦ ꯇꯧꯕꯒ ꯃꯤꯈꯨꯕꯤꯅ ꯑꯣꯏꯅ ꯁꯥꯎꯅ ꯈꯪꯂꯥꯎ ꯂꯥꯎꯔꯛꯏ, "ꯏꯃꯥꯅ ꯍꯥꯏꯕ, ꯏꯃꯥꯅ ꯐꯩ ꯍꯥꯏꯗꯅ ꯏꯆꯦꯕꯨ ꯊꯥꯖꯒꯦ ꯇꯧꯔꯝꯕ ꯅꯨꯄꯥꯗꯨꯗꯅꯤ ꯉꯁꯤ ꯅꯆꯥ ꯑꯩꯒꯤ ꯄꯨꯟꯁꯤꯕꯨ ꯂꯩꯈꯥ ꯇꯥꯍꯟꯒꯦ ꯇꯧꯔꯝꯂꯤꯕꯁꯦ꯫ ꯇꯨ ꯌꯦꯡꯉꯨ, ꯅꯃꯤꯠꯇꯣ ꯄꯦꯟꯅ ꯌꯦꯡꯉꯨ꯫" ꯁꯤ ꯍꯥꯏꯗꯨꯅ ꯃꯤꯠꯈꯨꯕꯤ ꯃꯅꯤꯁꯥꯅ ꯀꯟꯅ ꯄꯥꯏꯁꯤꯟꯈꯤꯕꯒꯤ ꯈꯨꯗꯥꯡꯅ ꯉꯥꯡꯁꯪ ꯉꯥꯡꯅ ꯇꯥꯔꯤꯕ ꯈꯨꯠꯀꯤ ꯃꯃꯤꯗꯨ ꯌꯦꯡꯍꯜꯂꯤ꯫ ꯍꯦꯟꯕꯤ ꯃꯆꯥ ꯁꯣꯛꯂꯕꯗꯨꯗꯗꯤ ꯄꯥꯈꯠꯅ ꯍꯥꯏꯔꯛꯏ, "ꯀꯔꯝꯅ, ꯃꯇꯧ ꯀꯔꯝꯅꯅꯣꯅꯦ, ꯏꯃꯥꯗ ꯍꯥꯏꯌꯨꯅꯦ?" ꯃꯤꯈꯨꯕꯤ ꯀꯞꯇꯨꯅ ꯃꯅꯤꯁꯥꯅ ꯃꯉꯣꯟꯗ ꯇꯧꯈꯤꯕ ꯄꯨꯝꯕ ꯂꯣꯏꯅꯃꯛ ꯃꯃꯥꯗ ꯇꯝꯃꯤ꯫ ꯍꯦꯟꯕꯤ ꯁꯥꯎꯅ, "ꯍꯦ ꯍꯦ, ꯑꯗꯨꯛ ꯎꯁꯤꯠꯇꯕ ꯃꯍꯥꯛ ꯈꯪꯒꯅꯤ꯫ ꯍꯌꯦꯡ ꯑꯩ ꯆꯠꯇꯨꯅ ꯃꯃꯥꯏꯗꯨꯗ ꯈꯨꯄꯥꯛꯁꯤꯅ ꯑꯣꯟ ꯑꯣꯟꯗꯅ ꯊꯥꯔꯨꯒꯦ꯫ ꯎꯁꯤꯠꯇꯕ ꯌꯥꯕ꯭ꯔꯥ ꯃꯥꯅ?" ꯊꯣꯏꯕꯅ, "ꯌꯥꯔꯦ, ꯑꯩꯅ ꯐꯅ ꯌꯥꯝ ꯐꯨꯈ꯭ꯔꯕꯅꯤ꯫ ꯑꯗꯨꯏ ꯁꯔꯨꯛ ꯏꯆꯦꯒꯤ ꯋꯥꯁꯤ ꯈꯟꯅꯁꯤ꯫ ꯏꯃꯥꯅ ꯌꯥꯕ ꯌꯥꯗꯕ ꯑꯩꯗꯤ ꯏꯆꯦꯕꯨ ꯌꯨꯝꯁꯤꯗ ꯂꯨꯍꯣꯡꯒꯅꯤ꯫" ꯍꯦꯟꯕꯤ ꯉꯥꯏꯍꯥꯛꯇꯤ ꯈꯨꯝꯗꯦ, ꯃꯍꯥꯛ ꯇꯨꯃꯤꯟ ꯂꯩ꯫ ꯇꯟꯖꯥꯗꯨꯗꯅꯤ ꯑꯌꯤꯡꯕꯤꯅ ꯈꯣꯟꯖꯦꯜ ꯏꯇꯞ ꯇꯞꯅ ꯑꯁꯨꯝꯅ ꯍꯥꯏꯔꯛꯄꯗꯣ, "ꯆꯥꯛ ꯂꯣꯏꯔꯦ, ꯏꯅꯝꯃ, ꯊꯤꯔꯣꯔꯥ?" ꯈꯣꯟꯖꯦꯜꯗꯨ ꯇꯥꯕꯗ ꯍꯦꯟꯕꯤ ꯃꯃꯤꯠꯇꯨꯅ ꯑꯣꯟꯈꯠꯂꯛꯇꯨꯅ ꯌꯦꯡꯂꯛꯏ꯫ ꯃꯁꯤꯗ ꯃꯥꯅ ꯃꯁꯛ ꯈꯪꯗꯕ ꯃꯧꯒꯤ ꯐꯤꯖꯣꯜ ꯁꯦꯠꯄꯤ ꯅꯨꯄꯤ ꯑꯃ ꯂꯦꯞꯇꯨꯅ ꯂꯩꯔꯝꯕꯗꯨꯗ ꯉꯛꯅ, "ꯑꯦ, ꯀꯅꯥꯅꯣ ꯃꯥꯅ?" ꯊꯣꯏꯕꯅ, "ꯅꯃꯧ ꯅꯨꯄꯤꯅꯤ꯫ ꯑꯌꯤꯡꯕꯤ, ꯏꯃꯥꯗ ꯈꯨꯔꯨꯝꯃꯨ꯫" ꯑꯌꯤꯡꯕꯤ ꯇꯞꯅ ꯆꯪꯁꯤꯜꯂꯛꯇꯨꯅ ꯍꯦꯟꯕꯤꯗ ꯈꯨꯔꯨꯝꯒꯦ ꯇꯧꯏ꯫ ꯍꯦꯟꯕꯤ ꯃꯥꯗꯤ ꯃꯆꯥꯒꯤ ꯋꯥꯗꯨ ꯇꯥꯕꯗ ꯐꯝꯂꯝꯕꯗꯒꯤ ꯃꯁꯥꯗꯨ ꯈꯪꯆꯠ ꯆꯠꯊꯣꯛꯂꯒ, "ꯀꯔꯤꯅꯣ ꯅꯪꯅ ꯉꯥꯡꯉꯤꯁꯤꯕꯣ?" ꯑꯌꯤꯡꯕꯤꯅ, "ꯏꯃꯥ, ꯅꯃꯧꯅ ꯈꯨꯔꯨꯝꯖꯔꯤꯌꯦ꯫" ꯍꯦꯟꯕꯤ ꯑꯌꯤꯡꯕꯤꯗ ꯃꯨꯟꯅ ꯌꯦꯡꯂꯒ ꯃꯆꯥꯗ ꯑꯃꯨꯛ ꯑꯣꯟꯁꯤꯟ ꯍꯥꯏꯔꯛꯏ, "ꯀꯔꯤꯅꯣ ꯊꯣꯏꯕ? ꯂꯨꯍꯣꯡꯕꯅ ꯀꯔꯝ ꯀꯥꯟꯗ ꯍꯣꯡꯂꯤꯕ?" ꯊꯣꯏꯕꯅ, "ꯍꯣꯡꯗ꯭ꯔꯦ꯫ ꯀꯩꯅꯥ ꯀꯠꯂꯒ ꯁꯝꯖꯤꯟꯈ꯭ꯔꯦ꯫ ꯑꯩꯅ ꯊꯕꯛ ꯁꯨꯕ ꯃꯐꯝꯗꯨꯗꯒꯤꯅꯤ꯫" ꯍꯦꯟꯕꯤ ꯋꯥꯍꯩꯗꯨ ꯇꯥꯕꯗ ꯁꯥꯎꯅ ꯀꯞꯉꯥꯡ ꯇꯧꯅ ꯍꯥꯏꯔꯛꯏ, "ꯀꯔꯤꯅꯣ ꯅꯪꯅ ꯇꯧꯔꯤꯕꯁꯤꯕꯣ? ꯅꯠꯇꯦ, ꯅꯪꯒꯤ ꯀꯣꯛꯇꯨꯕꯨ ꯀꯔꯤꯅꯣ ꯍꯥꯏꯕꯅꯤꯅꯦ? ꯅꯃꯥ ꯑꯩ ꯑꯃ ꯂꯩꯔꯤ, ꯁꯦꯒ ꯃꯥꯏꯒ ꯋꯥꯁꯨ ꯇꯥꯟꯅꯔꯝꯗꯕ꯫ ꯍꯣꯏꯅꯦ, ꯐꯔꯦꯅꯦ, ꯑꯩ ꯌꯥꯔꯒꯦꯕ꯫ ꯑꯗꯨꯕꯨ ꯂꯨꯍꯣꯡꯕꯗꯨꯇꯪꯗꯤ ꯍꯣꯡꯂꯝꯃꯨ, ꯊꯃꯣꯏꯁꯤ ꯄꯦꯟꯒꯦꯕ꯫ ꯑꯗꯨꯗꯤ ꯅꯠꯇꯦ, ꯀꯩꯅꯥ ꯀꯠꯂꯤ, ꯁꯤꯗꯕꯨ ꯑꯩꯅ ꯆꯥꯛꯂꯣꯏꯗꯣꯏꯁꯦ ꯀꯩꯅꯣꯕ? ꯏꯆꯥ ꯅꯤꯄꯥ ꯑꯃꯈꯛ ꯇꯔꯛ ꯇꯔꯛ ꯌꯥꯎꯕꯁꯤꯕꯨ ꯀꯩꯅꯥ ꯀꯠꯂꯒ ꯂꯣꯏꯁꯤꯟꯈ꯭ꯔꯕ? ꯃꯁꯤꯗ ꯑꯌꯤꯡꯕꯤ ꯃꯍꯥꯛ ꯃꯣꯂꯤ ꯃꯣꯂꯤ ꯈꯨꯝꯃꯛꯏ, "ꯀꯩꯅ꯭ꯌꯥ ꯀꯠꯂꯁꯨ ꯂꯨꯍꯣꯡꯉꯁꯨ ꯆꯞ ꯃꯥꯟꯅꯩ꯫" ꯍꯦꯟꯕꯤ ꯃꯃꯤꯠ ꯄꯩꯅ ꯌꯦꯡꯂꯒ, "ꯃꯆꯤꯟꯒꯁꯤ ꯈꯨꯝꯃꯤꯅꯦ ꯃꯁꯦ꯫ ꯂꯥꯏꯔꯣꯏꯗꯧꯔꯤꯌꯦ, ꯂꯥꯏꯔꯣꯏꯗꯧꯔꯤ꯫ ꯑꯩ ꯉꯝꯒꯗꯧꯔꯤꯅꯦ꯫" ꯃꯤꯈꯨꯕꯤ ꯅꯣꯛꯐꯦꯠ ꯇꯧꯅ ꯐꯥꯒꯤ ꯑꯣꯏ ꯀꯩ ꯑꯣꯏ ꯍꯥꯏꯔꯛꯏ, "ꯏꯃꯥꯁꯨ ꯅꯣꯞꯇꯦ, ꯑꯗꯨꯅ ꯅꯃꯧꯁꯨ ꯑꯗꯨꯝ ꯅꯣꯞꯄꯣꯏ꯫ ꯅꯕꯥꯅꯤꯒꯤ ꯀꯨꯝꯍꯩꯗꯨ ꯑꯃꯨꯛ ꯌꯦꯡꯂꯒꯦ, ꯑꯩꯈꯣꯏꯗꯤ ꯋꯥꯒ ꯉꯥꯡꯖꯔꯔꯣꯏ꯫" ꯊꯣꯏꯕꯁꯨ, "ꯑꯩꯁꯨ ꯋꯥ ꯉꯥꯡꯂꯣꯏ, ꯑꯃꯒ ꯑꯃꯒꯤ ꯃꯤꯆꯪꯁꯨ ꯆꯪꯂꯣꯏ, ꯅꯣꯏ ꯅꯣꯏꯅ ꯉꯝꯅꯕ ꯑꯗꯨꯝ ꯁꯦꯠꯇꯠꯅꯧ ꯍꯥꯏꯁꯤꯗ ꯂꯩꯔꯦ꯫" ꯑꯌꯤꯡꯕꯤ ꯅꯣꯛꯐꯦꯠꯀ ꯇꯧꯅ ꯊꯣꯏꯕꯗ ꯌꯦꯡꯂꯤ ꯄꯣꯠꯅꯤ꯫ ꯍꯦꯟꯕꯤꯅ, "ꯅꯣꯛꯇꯅꯒꯁꯨ ꯇꯧꯏꯅꯦ꯫ ꯅꯠꯇꯦ, ꯏꯃꯥꯒꯤ ꯊꯣꯏꯕ, ꯅꯪꯕꯨ ꯆꯍꯤꯁꯨ ꯅꯧꯔꯤ, ꯑꯗꯨꯒ ꯅꯪꯍꯧꯔꯣꯏꯗꯧꯅ ꯅꯨꯄꯤ ꯄ꯭ꯔꯞ ꯄ꯭ꯔꯞ ꯊꯤꯔꯤꯕꯁꯤꯕꯨ ꯀꯔꯤꯒꯤꯅꯣꯅꯦ? ꯑꯩꯕꯨ ꯏꯆꯥ ꯅꯤꯄꯥꯒꯤ ꯂꯨꯍꯣꯡꯕ ꯀꯥꯏꯗꯣ ꯌꯥꯎꯕ ꯐꯪꯂꯔꯣꯏꯀꯣ?" ꯊꯣꯏꯕꯅ, "ꯑꯩꯅ ꯅꯨꯄꯤ ꯉꯟꯅ ꯊꯤꯔꯤꯕꯁꯦ ꯏꯃꯥꯕꯨ ꯒ꯭ꯌꯥꯟ ꯇꯥꯍꯟꯒꯦ ꯍꯥꯏꯗꯅ ꯊꯤꯔꯤꯕꯅꯤ꯫ ꯂꯨꯍꯣꯡꯕꯗꯨꯗꯤ ꯏꯆꯦ ꯑꯅꯤꯒꯤꯗ ꯌꯥꯎꯔꯣꯗꯅ꯫ ꯑꯗꯨꯒꯤꯗꯤ ꯏꯃꯥ ꯀꯔꯤꯝ ꯈꯟꯒꯅꯨ꯫" ꯍꯦꯟꯕꯤꯅ, "ꯀꯔꯤ ꯍꯥꯏꯕ? ꯅꯪ ꯍꯧꯖꯤꯛꯀꯤꯗꯣ ꯑꯩꯕꯨ ꯒ꯭ꯌꯥꯟ ꯇꯥꯍꯟꯅꯕ ꯅꯨꯄꯤ ꯊꯤꯔꯤꯕꯅꯤ ꯍꯥꯏꯕ? ꯅꯪꯒꯤ ꯅꯨꯄꯤ ꯋꯥꯆꯦꯠ ꯃꯥꯟꯕꯤꯁꯤꯅ ꯑꯩꯉꯣꯟꯗ ꯀꯔꯤ ꯇꯧꯒꯗꯧꯔꯤꯕ?" ꯑꯌꯤꯡꯕꯤꯅ, "ꯍꯣꯏ, ꯍꯣꯏ, ꯉꯝꯕ ꯉꯝꯗꯕ ꯂꯩꯃꯤꯟꯅꯔ ꯑꯗꯨꯝ ꯈꯪꯂꯅꯤ꯫ ꯑꯗꯣ ꯇꯧꯕꯇꯕꯨ ꯑꯩꯗꯤ ꯍꯥꯏꯖꯍꯧꯔꯤꯁꯤꯅꯤ, ꯂꯝ ꯍꯦꯟꯖꯅꯨ, ꯑꯩꯗꯤ ꯁꯥꯊꯤꯕꯅꯤꯀꯣ꯫" ꯍꯦꯟꯕꯤꯅ, "ꯆꯠꯇꯨꯝ ꯆꯠꯂꯨ, ꯆꯨꯝ ꯃꯥꯟꯕꯤꯁꯤꯗꯤ꯫ ꯐꯤꯕꯝꯁꯤꯒ ꯉꯥꯡꯂꯤꯁꯤꯒ ꯁꯛꯇꯥꯃꯛꯅꯦ꯫ ꯆꯠꯂꯨ, ꯆꯠꯂꯨ, ꯅꯍꯥꯟꯋꯥꯏ ꯑꯩꯈꯣꯏꯗ ꯂꯩꯔꯝꯕ ꯁꯥꯔꯣꯏ ꯉꯥꯔꯣꯏꯗꯨꯕꯨ ꯌꯥꯝ ꯃꯥꯜꯂꯤ꯫" ꯑꯌꯤꯡꯕꯤ ꯁꯥꯎꯔꯞꯅ, "ꯅꯨꯄꯥ, ꯅꯣꯏ ꯅꯃꯥꯁꯦ ꯑꯩ ꯏꯒꯨꯟ ꯈꯪꯍꯜꯂꯒꯦꯗꯣ꯫" ꯊꯣꯏꯕꯅ, "ꯏꯍꯦ, ꯏꯍꯦ, ꯁꯣꯏꯔꯦꯅꯦ ꯅꯨꯄꯤ, ꯅꯪꯁꯨ ꯉꯁꯤꯃꯛꯇꯤ ꯊꯨꯃꯜꯂꯤ꯫ ꯆꯌꯣꯜꯃꯨꯛꯇꯪꯗꯤ ꯅꯪꯒꯤ ꯑꯁꯥꯎꯕꯗꯣ ꯐꯥꯊꯒꯣꯅꯦ꯫ ꯆꯌꯣꯜ ꯐꯥꯕꯗꯒꯤꯗꯤꯅꯦ, ꯅꯪꯒꯤ ꯑꯄꯥꯝꯕꯗꯣ ꯇꯧꯔꯣ꯫" ꯍꯦꯟꯕꯤ ꯃꯀꯣꯛ ꯄꯥꯏꯔꯒ, "ꯏꯁ, ꯂꯣꯏꯔꯦꯗꯅ, ꯑꯩꯗꯤ ꯐꯖꯅ ꯆꯨꯈ꯭ꯔꯦ, ꯍꯟꯗꯣꯛꯄ ꯉꯝꯂꯣꯏꯗꯧꯔꯤ꯫" ꯑꯁꯨꯝꯅ ꯅꯨꯃꯤꯠꯁꯤꯃꯁꯨ ꯍꯧꯈ꯭ꯔꯦ꯫ ꯃꯊꯪꯒꯤ ꯅꯨꯃꯤꯠ ꯂꯨꯍꯣꯡꯕꯗꯁꯨ ꯃꯇꯝ ꯑꯐꯕ ꯂꯩꯇ꯭ꯔꯦ ꯍꯥꯏꯗꯅ ꯅꯨꯃꯤꯠ 3ꯅꯤꯒꯤ ꯃꯇꯨꯡ ꯊꯥꯡꯖ ꯅꯨꯃꯤꯠꯇ ꯇꯥꯔꯦ꯫ ꯉꯥꯟꯕ ꯊꯕꯛ ꯌꯥꯝꯅ ꯆꯤꯜꯂꯤ, ꯂꯩꯅꯥꯒ ꯋꯥꯔꯤ ꯁꯥꯕ ꯐꯥꯎ ꯃꯍꯥꯛ ꯁꯪꯂꯝꯗꯦ꯫ ꯉꯥꯟꯕ ꯁꯦꯜ ꯈꯔꯗꯤ ꯇꯣꯝꯕꯤꯗ ꯄꯤ, ꯂꯩꯅꯥꯒꯤ ꯃꯐꯤ ꯃꯔꯣꯜ ꯂꯩꯅꯕ꯫ ꯇꯣꯝꯕꯤꯅꯗꯤ ꯂꯧꯔꯣꯏ ꯍꯥꯏꯗꯨꯅ ꯐꯅ ꯀꯟꯅ ꯍꯥꯏꯖꯕꯅꯤ, ꯑꯗꯨꯕꯨ ꯉꯥꯟꯕ ꯃꯍꯥꯛꯅ ꯌꯥꯗ꯭ꯔꯦ꯫ ꯉꯥꯟꯕ ꯑꯌꯨꯛꯇꯨꯗ ꯑꯉꯥꯡ ꯈꯔꯒ ꯅꯤꯡꯊꯦꯝꯒ ꯇꯧꯗꯨꯅ ꯃꯌꯨꯝꯗ ꯂꯥꯛꯇꯨꯅ ꯃꯥꯒꯤ ꯀꯥꯅꯆꯤꯡꯕ ꯈꯔ ꯁꯦꯝꯖꯤꯟ ꯁꯥꯖꯤꯟ ꯇꯧꯔꯝꯃꯤ꯫ ꯁꯅꯥꯍꯟꯕꯤ ꯃꯆꯥꯗ ꯀꯧ ꯉꯥꯡ ꯇꯧꯈꯤꯗ꯭ꯔꯦ꯫ ꯉꯥꯟꯕꯁꯨ ꯃꯃꯥꯗ ꯀꯧꯗꯦ꯫ ꯍꯦꯟꯊꯣꯏꯅ ꯊꯕꯛ ꯁꯨꯔꯤꯕꯁꯤꯡꯗꯨꯒꯤ ꯑꯆꯥ ꯑꯊꯛ ꯁꯤꯟ ꯂꯥꯡꯂꯤ꯫ ꯃꯥꯗꯤ ꯌꯥꯝ ꯍꯔꯥꯎꯖꯩ꯫ ꯁꯣꯝꯗꯁꯨ ꯇꯣꯝꯕꯤ ꯃꯪꯒꯣꯜꯗꯨꯗ ꯐꯤꯌꯥꯝ ꯑꯃ ꯊꯝꯗꯨꯅ ꯅꯣꯛ ꯅꯣꯛꯇꯅ ꯂꯩꯅꯥꯗ ꯍꯥꯏꯔꯤ, "ꯃꯆꯨꯁꯤꯡꯁꯦ ꯏꯆꯥꯗꯗꯤ ꯂꯣꯏꯅ ꯍꯦꯛ ꯄꯛꯆꯔꯅꯤ꯫ ꯁꯤꯒꯤ ꯑꯉꯥꯡꯕ ꯃꯆꯨꯁꯤꯅꯅꯦ ꯂꯨꯍꯣꯡꯕ ꯅꯨꯃꯤꯠꯇ ꯍꯣꯡꯗꯣꯛꯂꯣ꯫ ꯍꯪꯒꯥꯝ ꯃꯄꯥꯟ ꯃꯆꯨꯁꯤꯅꯅꯦ ꯅꯣꯡꯉꯥꯟꯕꯗ ꯁꯦꯠꯂꯨ꯫" ꯂꯩꯅꯥ ꯅꯣꯛꯐꯦꯠ ꯇꯧꯅ ꯇꯥꯔꯤ ꯇꯣꯝꯕꯤꯒꯤ ꯋꯥꯗꯨ꯫ ꯇꯣꯝꯕꯤꯅ, "ꯅꯠꯇꯦ, ꯏꯆꯥꯕꯨ ꯏꯃꯥꯅ ꯁꯤꯜꯂꯤ ꯂꯥꯡꯂꯤꯕꯁꯦ ꯅꯊꯃꯣꯏꯗꯨꯕꯨ ꯏꯄꯦꯟ ꯄꯦꯟꯗ꯭ꯔꯕ꯭ꯔꯣ?" ꯂꯩꯅꯥ ꯅꯣꯛꯐꯦꯠ ꯇꯧꯅ, "ꯏꯃꯥ ꯍꯣꯏꯅ ꯑꯩꯒꯤꯗꯃꯛ ꯁꯤꯟꯕꯤ ꯂꯥꯡꯕꯤꯔꯤꯕ ꯄꯨꯝꯕ ꯅꯆꯥꯅ ꯂꯣꯏꯅ ꯄꯦꯟꯖꯩ꯫ ꯅꯆꯥꯅ ꯅꯨꯡꯉꯥꯏꯇꯕ ꯑꯃꯠꯇ ꯂꯩꯖꯗꯦ꯫" ꯇꯣꯝꯕꯤ ꯅꯣꯛꯂꯒ, "ꯈꯪꯗꯦ, ꯏꯃꯥꯗꯤꯅꯦ ꯅꯍꯥꯟꯋꯥꯏꯅꯦ ꯌꯥꯝꯅ ꯀꯞꯈꯤꯕꯅꯤ, ꯏꯆꯥ ꯅꯨꯄꯤ ꯌꯥꯎꯗꯦ ꯍꯥꯏꯗꯅ꯫ ꯑꯗꯨꯕꯨ ꯍꯧꯖꯤꯛꯇꯤ ꯅꯪ ꯐꯪꯂꯦ꯫ ꯑꯗꯣ ꯅꯪꯁꯨ ꯑꯃꯨꯛ ꯂꯨꯍꯣꯡꯈꯤꯗꯧꯔꯦ꯫ ꯀꯞꯄꯨ ꯀꯞꯅꯤꯡꯉꯤꯗ ꯏꯃꯥꯗꯤ꯫ ꯂꯨꯍꯣꯡꯕꯁꯤ ꯇꯣꯛꯀꯦꯒ ꯇꯣꯛꯂꯣꯗ, ꯍꯣꯡꯂꯕꯁꯨ ꯈꯔ ꯂꯩꯔꯒ ꯍꯣꯡꯉꯁꯤ꯫ ꯏꯃꯥꯒꯤ ꯅꯥꯛꯇ ꯈꯔ ꯀꯨꯏꯅ ꯂꯩꯈꯣ꯫" ꯂꯩꯅꯥ ꯁꯤꯊ ꯁꯤꯊꯗꯅ ꯅꯣꯛꯂꯒ, "ꯑꯗꯨꯅ ꯐꯔꯗ꯭ꯔꯥ ꯈꯪꯗꯦ꯫" ꯇꯣꯝꯕꯤꯁꯨ ꯅꯣꯛꯂꯒ, "ꯏꯃꯥꯅ ꯏꯆꯥꯁꯦ ꯅꯨꯡꯁꯤꯗꯅꯅꯦ ꯉꯥꯡꯂꯣꯏꯗꯕ ꯋꯥ ꯉꯥꯛꯇ ꯑꯣꯏꯅ ꯍꯥꯏꯔꯦ ꯇꯧꯔꯤꯁꯦ꯫ ꯑꯗꯨ ꯉꯥꯏꯈꯣꯅꯦ, ꯅꯪꯒꯤ ꯀꯨꯟꯗꯣ ꯂꯦꯡꯕꯗ ꯏꯟꯅꯕ ꯐꯤꯗꯨ ꯀꯔꯤ ꯃꯆꯨ ꯇꯧꯁꯤꯒꯦ? ꯏꯃꯥ ꯍꯧꯖꯤꯛ ꯀꯩꯊꯦꯜ ꯆꯠꯇꯨꯅ ꯂꯩꯔꯨꯒꯗꯧꯔꯤꯕꯅꯤ꯫" ꯂꯩꯅꯥꯅ, "ꯈꯪꯗꯦ, ꯏꯃꯥꯅ ꯐꯅꯤ ꯈꯟꯕꯗꯣ ꯑꯗꯨꯝ ꯇꯧꯕꯤꯌꯨ꯫ ꯑꯩꯒꯤꯗꯤ ꯊꯣꯏꯅ ꯑꯄꯥꯝ ꯄꯥꯝꯗ ꯂꯩꯖꯗꯦ꯫" ꯇꯣꯝꯕꯤꯅ, "ꯍꯣꯏ, ꯍꯣꯏ, ꯏꯃꯥꯅꯅꯦ ꯏꯆꯥꯗ ꯄꯛꯆꯒꯗꯕ ꯃꯆꯨ ꯑꯃ ꯈꯜꯂꯒ ꯍꯦꯛ ꯂꯩꯔꯛꯂꯒꯦ꯫" ꯑꯁꯨꯝꯅ ꯍꯥꯏꯅꯔꯤꯉꯩꯗꯅꯤ ꯊꯣꯏꯕꯅ ꯆꯪꯂꯛꯇꯨꯅ ꯃꯆꯦꯕꯨ ꯀꯧꯔꯔꯕꯗꯣ꯫ "ꯏꯆꯦ!" ꯂꯩꯅꯥ ꯃꯧꯄꯥ ꯎꯕꯗ ꯍꯔꯥꯎꯅ, "ꯊꯣꯏꯕ, ꯅꯪ ꯍꯜꯂꯛꯂꯕ꯭ꯔꯣ? ꯅꯪꯕꯨ ꯀꯔꯝ ꯀꯥꯟꯗ ꯂꯥꯛꯀꯦ?" ꯊꯣꯏꯕꯅ, "ꯉꯔꯥꯡ ꯂꯥꯛꯄꯅꯤ꯫ ꯌꯨꯝꯗ ꯂꯥꯛꯄꯗ ꯏꯆꯦꯒꯤ ꯅꯨꯡꯉꯥꯏꯕ ꯄꯥꯎꯁꯨ ꯇꯥꯔꯦ꯫" ꯂꯩꯅꯥ ꯀꯞꯉꯥꯡ ꯇꯧꯗꯨꯅ, "ꯅꯪ ꯀꯔꯤꯒꯤ ꯌꯨꯝ ꯊꯥꯗꯣꯛꯂꯒ ꯆꯠꯂꯤꯕꯅꯣ? ꯅꯪꯁꯦ ꯆꯥꯎꯖꯕꯒꯤ ꯋꯥꯅꯤ, ꯏꯆꯦꯒꯤ ꯃꯤꯠꯇꯗꯤ ꯄꯤꯛꯂꯤꯕ ꯑꯉꯥꯡ ꯑꯣꯏꯅ ꯍꯧꯖꯤꯛꯁꯨ ꯎꯔꯤꯌꯦ꯫" ꯊꯣꯏꯕ ꯅꯣꯛꯂꯒ, "ꯀꯞꯀꯅꯨꯁꯦ ꯏꯆꯦ, ꯅꯧꯄꯥ ꯍꯧꯖꯤꯛꯇꯤ ꯌꯨꯝꯗ ꯂꯥꯛꯂꯦꯗꯅ, ꯏꯆꯦꯒꯤ ꯑꯋꯥꯠꯄ ꯑꯃꯠꯇ ꯂꯩꯍꯜꯂꯔꯣꯏꯗꯧꯅꯤ꯫ ꯑꯗꯨꯒꯅꯤ ꯏꯆꯦ, ꯑꯩ ꯀꯩꯅꯣꯝꯃꯁꯨ ꯇꯝꯕꯤꯒꯦ꯫" ꯇꯣꯝꯕꯤꯅ, ꯅꯆꯤꯟ ꯅꯧꯄꯥꯒꯤ ꯋꯥꯔꯤꯗꯣ ꯐꯛꯁꯤꯗ ꯐꯝꯂꯒ ꯏꯔꯦꯟꯖꯅ ꯁꯥꯟꯅꯧꯁꯦ꯫" ꯊꯣꯏꯕ ꯆꯪꯁꯤꯟꯗꯨꯅ ꯐꯛꯇꯨꯗ ꯐꯝꯃꯤ꯫ ꯂꯩꯅꯥꯁꯨ ꯃꯧꯄꯥꯒꯤ ꯅꯥꯀꯜ ꯑꯣꯏꯔꯞꯅ ꯐꯝꯃꯤ꯫ ꯂꯩꯅꯥꯅ, "ꯀꯔꯤ ꯋꯥꯅꯣ, ꯇꯥꯃꯣ?" ꯊꯣꯏꯕ ꯅꯣꯛꯐꯦꯠꯀ ꯇꯧꯅ ꯏꯀꯥꯏ ꯏꯀꯥꯏ ꯍꯥꯏꯔꯛꯏ, "ꯑꯩꯁꯦ ꯅꯨꯄꯤ ꯊꯤꯔꯦ꯫" ꯂꯩꯅꯥ ꯃꯃꯤꯠ ꯂꯥꯎꯊꯣꯛꯂꯒ, "ꯀꯔꯤ ꯍꯥꯏꯕ?" ꯊꯣꯏꯕꯅ, "ꯅꯨꯄꯤꯗꯣ ꯑꯌꯤꯡꯕꯤ ꯀꯧꯏ꯫ ꯑꯩꯅ ꯊꯕꯛ ꯁꯨꯔꯤꯕ ꯃꯐꯝ ꯑꯗꯨꯋꯥꯏꯗꯒꯤꯅꯤ꯫" ꯂꯩꯅꯥ ꯃꯧꯄꯥꯒꯤ ꯅꯥꯡꯒꯟꯗꯨꯗ ꯈꯨꯄꯥꯛꯅ ꯁꯦꯠ ꯊꯥꯔꯒ, "ꯀꯌꯥꯗꯅꯣ ꯑꯩꯐꯥꯎ ꯑꯉꯥꯡ ꯑꯣꯏꯔꯤ ꯍꯥꯏꯔꯒ ꯄꯦꯇꯋꯥ ꯃꯥꯅꯒ ꯍꯥꯟꯅ ꯅꯨꯄꯤꯒ ꯊꯤꯔꯗꯅ꯫ ꯏꯃꯥ, ꯐꯨꯅꯤꯡꯗ꯭ꯔꯣ ꯃꯁꯤ ꯑꯉꯥꯡꯁꯦ?" ꯇꯣꯝꯕꯤ ꯅꯣꯛꯂꯒ, "ꯃꯥꯒꯤ ꯃꯥꯒꯤ ꯃꯇꯝ ꯌꯧꯔꯛꯂꯗꯤ ꯁꯤꯅꯤ, ꯑꯉꯥꯡ ꯍꯥꯏꯕ ꯂꯩꯇꯦ, ꯑꯍꯜ ꯍꯥꯏꯕ ꯂꯩꯇꯦ꯫" ꯊꯣꯏꯕꯅ, "ꯑꯗꯣ ꯏꯆꯦ, ꯂꯨꯍꯣꯡꯕꯗꯤ ꯀꯔꯝ ꯀꯥꯟꯗ ꯇꯥꯔꯒꯦ?" ꯂꯩꯅꯥꯅ, "ꯂꯥꯛꯂꯤꯕ ꯊꯥꯡꯖ ꯅꯨꯃꯤꯠꯁꯤꯗ ꯇꯥꯈ꯭ꯔꯦ꯫" ꯊꯣꯏꯕꯅ, "ꯌꯥꯝ ꯊꯨꯃꯟꯈ꯭ꯔꯦ ꯑꯗꯨꯗꯤ꯫" ꯂꯩꯅꯥꯅ, "ꯃꯇꯝ ꯑꯐꯕ ꯂꯩꯇꯕꯩꯅꯤ꯫" ꯊꯣꯏꯕꯅ, "ꯑꯗꯣ ꯑꯩꯅ ꯂꯥꯛꯂꯤꯁꯦ ꯑꯇꯩꯒꯤ ꯅꯠꯇꯦ, ꯏꯆꯦꯕꯨ ꯅꯧꯄꯥ ꯑꯩꯅ ꯂꯨꯍꯣꯡꯖꯒꯦ ꯍꯥꯏꯗꯨꯅ ꯍꯥꯏꯕ ꯂꯥꯛꯆꯔꯤꯕꯅꯤ꯫" ꯂꯩꯅꯥ ꯃꯧꯄꯥꯒꯤ ꯋꯥꯗꯨꯗ ꯅꯨꯡꯁꯤꯅ ꯃꯧꯄꯥꯗ ꯌꯦꯡꯂꯒ, "ꯆꯥꯎꯔꯛꯂꯕꯅꯤ ꯁꯥꯗꯅ ꯃꯆꯦ ꯑꯩꯕꯨ ꯂꯨꯍꯣꯡꯒꯦ ꯀꯥꯏꯅ ꯍꯥꯏꯔꯤꯕ?" ꯊꯣꯏꯕꯅ, "ꯏꯆꯦꯒꯤ ꯑꯄꯥꯝꯕ ꯀꯔꯤ ꯀꯔꯤꯅꯣ? ꯅꯧꯄꯥꯅ ꯑꯃꯠꯇ ꯋꯥꯠꯇꯅ ꯏꯆꯦꯒꯤ ꯑꯄꯥꯝꯕ ꯄꯤꯒꯅꯤ꯫" ꯂꯩꯅꯥꯅ, "ꯊꯣꯏꯕ, ꯏꯃꯥꯅ ꯌꯥꯗꯕ ꯊꯕꯛꯇ ꯑꯅꯝ ꯀꯟꯗꯨꯅ ꯇꯧꯒꯦ ꯈꯟꯒꯅꯨ꯫ ꯏꯆꯦ ꯅꯨꯡꯉꯥꯏꯇꯕ ꯀꯔꯤꯁꯨ ꯂꯩꯇꯦ꯫" ꯊꯣꯏꯕ ꯅꯨꯡꯉꯥꯏꯇꯅ, "ꯏꯆꯦ, ꯏꯃꯥꯗꯤ ꯏꯃꯥꯅꯤ꯫ ꯏꯃꯥꯒꯤ ꯈꯟꯗ꯭ꯔꯕꯁꯨ ꯅꯧꯄꯥ ꯑꯩꯒꯤꯗꯤ ꯈꯟꯕꯤꯌꯨ꯫ ꯑꯩꯅ ꯍꯥꯏꯕꯁꯤ ꯌꯥꯕꯤꯌꯨ꯫" ꯇꯣꯝꯕꯤꯅ, "ꯂꯩꯅꯥ, ꯅꯧꯄꯥꯅ ꯑꯁꯨꯛ ꯐꯖꯅ ꯅꯪꯕꯨ ꯂꯨꯍꯣꯡꯕꯤꯒꯦ ꯍꯥꯏꯔꯤꯕꯁꯦ ꯅꯪꯁꯨ ꯌꯥꯕꯤꯌꯨꯅꯦ꯫ ꯅꯧꯄꯥꯁꯦ ꯅꯨꯡꯉꯥꯏꯈꯤꯔꯣꯏ꯫" ꯂꯩꯅꯥ ꯉꯥꯏꯍꯥꯛꯇꯤ ꯋꯥꯈꯜ ꯈꯜꯂꯤ, ꯑꯗꯨꯒ ꯇꯞꯅ ꯍꯥꯏꯔꯛꯏ, "ꯊꯣꯏꯕ, ꯏꯃꯥꯅꯗꯤ ꯁꯥꯎꯔꯣꯏꯀꯣ?" ꯊꯣꯏꯕ ꯃꯆꯦꯒꯤ ꯃꯀꯣꯛ ꯄꯥꯏꯗꯨꯅ, "ꯑꯩꯅ ꯋꯥꯁꯛꯂꯤꯕꯁꯤꯅꯤ ꯏꯆꯦ꯫ ꯏꯆꯦꯗ ꯏꯃꯥꯅ ꯈꯣꯟ ꯑꯊꯤꯕ ꯑꯃꯠꯇ ꯉꯥꯡꯍꯜꯂꯣꯏ꯫ ꯏꯆꯦꯒꯤ ꯃꯤꯠꯂꯨ ꯄꯤꯔꯥꯡ ꯅꯧꯄꯥ ꯑꯩꯅ ꯁꯤꯟꯊꯍꯜꯂꯣꯏ꯫ ꯅꯧꯄꯥꯕꯨ ꯊꯥꯖꯕꯤꯌꯨ꯫"